Jawaharlal Nehru Institute of Medical Sciences, JNIMS ꯄꯣꯔꯣꯝꯄꯥꯠꯀꯤ ꯅꯦꯐ꯭ꯔꯣꯂꯣꯖꯤ ꯗꯤꯄꯥꯔꯠꯃꯦꯟꯠꯀꯤ ꯄ꯭ꯔꯣꯐꯦꯁꯔ ꯗꯣꯛꯇꯔ ꯔꯥꯖꯦꯁ ꯋꯥꯏꯈꯣꯝꯅ ꯂꯝꯖꯤꯡꯂꯒ nephro team, medicine department, PGT, ꯅꯔꯁꯁꯤꯡ ꯑꯃꯗꯤ ꯗꯥꯏꯂꯥꯏꯁꯤꯁꯀꯤ ꯇꯤꯝ ꯑꯃꯁꯨꯡ ꯇꯦꯛꯅꯤꯁꯤꯌꯟꯁꯤꯡꯅ ꯈꯥꯏꯒꯠꯅꯔꯒ ꯄꯨꯟꯅ ꯂꯨꯄꯥ 90,000ꯒꯤ ꯁꯦꯟꯐꯝ, ꯉꯥꯛꯄꯤꯒꯅꯤ, ꯂꯨꯄꯥ 90,000ꯒꯤ ꯁꯦꯟꯐꯝ ꯍꯧꯖꯤꯛ ꯖꯦꯅꯤꯝꯁ ꯍꯣꯁꯄꯤꯇꯥꯜꯗ ꯀꯤꯗꯅꯤ ꯂꯥꯌꯦꯡꯗꯨꯅ ꯂꯩꯔꯤꯕ ꯅꯨꯄꯤꯃꯆꯥ ꯂꯥꯏꯁ꯭ꯔꯝ ꯗꯤꯕꯤꯌꯥꯒꯤ ꯑꯄꯣꯛꯄꯤ ꯑꯦꯜ ꯁꯅꯥꯊꯣꯏꯗ ꯇꯦꯡꯕꯥꯡꯈ꯭ꯔꯦ꯫ ꯁꯦꯟꯐꯝ ꯑꯗꯨ ꯔꯤꯂꯤꯐ ꯀꯃꯤꯇꯤ ꯖꯦꯅꯤꯝꯁꯀꯤ ꯆꯦꯌꯔꯃꯦꯟ ꯕꯣꯟ ꯈꯨꯔꯥꯏꯒꯤ ꯃꯃꯥꯡꯗ ꯈꯨꯠꯁꯤꯟꯅꯈꯤ꯫ ꯂꯥꯏꯁ꯭ꯔꯝ ꯗꯤꯕꯤꯌꯥ ꯍꯧꯈꯤꯕ 2023ꯒꯤ ꯃꯦ 3ꯗ ꯀꯨꯀꯤ ꯅꯥꯔꯀꯣ ꯇꯦꯔꯣꯔꯤꯁꯠꯁꯤꯡꯅ ꯃꯌꯨꯝ ꯃꯩ ꯊꯥꯗꯨꯅ ꯃꯥꯡ ꯇꯥꯛꯍꯟꯕꯤꯈꯤꯕꯗꯒꯤ ꯂꯩꯃꯔꯥꯝꯗ ꯍꯥꯡꯕ ꯔꯤꯂꯤꯐ ꯀꯦꯝꯞꯇ ꯂꯩꯔꯤꯉꯩꯗ ꯅꯥꯔꯛꯄꯗꯒꯤ ꯖꯦꯅꯤꯝꯁꯇ ꯑꯦꯗꯃꯤꯠ ꯇꯧꯗꯨꯅ ꯂꯥꯌꯦꯡꯂꯤꯉꯩꯗ ꯃꯍꯥꯛꯀꯤ ꯑꯄꯣꯛꯄ ꯃꯄꯥ ꯖꯨꯟ ꯊꯥꯗ ꯂꯩꯈꯤꯗꯦ꯫ ꯃꯍꯥꯛ ꯀꯤꯗꯅꯤ ꯅꯥꯔꯛꯄꯗꯒꯤ ꯔꯤꯂꯤꯐ ꯀꯃꯤꯇꯤ ꯖꯦꯅꯤꯝꯁꯀꯤ ꯈꯨꯠꯊꯥꯡꯗ ꯂꯥꯌꯦꯡꯗꯨꯅ ꯂꯥꯛꯂꯤ꯫ ꯃꯍꯥꯛꯀꯤ ꯀꯤꯗꯅꯤ ꯁꯤꯟꯗꯣꯛꯇ꯭ꯔꯕꯗꯤ ꯌꯥꯔꯣꯏꯗꯕꯒꯤ ꯐꯤꯕꯝ ꯂꯥꯛꯄꯗꯒꯤ ꯔꯤꯂꯤꯐ ꯀꯃꯤꯇꯤꯅ ꯃꯤꯌꯥꯝꯗꯒꯤ ꯇꯦꯡꯕꯥꯡ ꯅꯤꯔꯛꯈꯤꯕꯅꯤ꯫ ꯉꯔꯥꯡ ꯃꯍꯥꯛꯀꯤ ꯀꯤꯗꯅꯤ ꯇ꯭ꯔꯥꯟꯁꯄ꯭ꯂꯥꯟꯠ ꯇꯧꯕꯒꯤ ꯑꯣꯄꯔꯦꯁꯟ ꯑꯌꯨꯛ ꯄꯨꯡ 9:30ꯗꯒꯤ ꯍꯧꯔꯒ ꯃꯥꯏ ꯄꯥꯛꯅ ꯄꯥꯡꯊꯣꯛꯈ꯭ꯔꯦ꯫ ꯗꯤꯕꯤꯌꯥꯒꯤ ꯀꯤꯗꯅꯤ ꯂꯥꯌꯦꯡꯕꯗ ꯃꯇꯦꯡ ꯑꯣꯏꯅꯕ ꯁꯦꯟꯐꯝ ꯑꯗꯨ ꯄꯤꯔꯛꯄꯒꯤꯗꯃꯛ ꯔꯤꯂꯤꯐ ꯀꯃꯤꯇꯤꯒꯤ ꯆꯦꯌꯔꯃꯦꯟ ꯕꯣꯟ ꯈꯨꯔꯥꯏꯅ ꯖꯦꯅꯤꯝꯁ ꯍꯣꯁꯄꯤꯇꯥꯜ ꯄꯣꯔꯣꯝꯄꯥꯠꯄꯨ ꯊꯥꯒꯠꯄ ꯐꯣꯡꯗꯣꯛꯈꯤ꯫ ꯂꯣꯏꯅꯅ ꯖꯦꯅꯤꯝꯁ ꯍꯣꯁꯄꯤꯇꯥꯜꯅ ꯇꯣꯉꯥꯟ ꯇꯣꯉꯥꯟꯕ ꯃꯐꯝꯁꯤꯡꯗ ꯍꯥꯡꯗꯨꯅ ꯂꯩꯔꯤꯕ ꯔꯤꯂꯤꯐ ꯀꯦꯝꯞꯁꯤꯡꯗ ꯂꯩꯕ ꯑꯅꯥꯕꯁꯤꯡꯕꯨ ꯅꯤꯡꯊꯤꯅ ꯁꯦꯟꯅꯕꯤꯗꯨꯅ ꯂꯥꯌꯦꯡꯕꯤꯗꯨꯅ ꯂꯥꯛꯄꯕꯨꯁꯨ ꯊꯥꯒꯠꯈꯤ꯫ ꯍꯧꯈꯤꯕ ꯆꯍꯤꯒꯤ ꯃꯦ 24ꯗꯒꯤ ꯂꯩꯃꯔꯥꯝ ꯔꯤꯂꯤꯐ ꯀꯦꯝꯞꯇꯒꯤ ꯄꯨꯔꯛꯂꯒ ꯑꯦꯗꯃꯤꯠ ꯇꯧꯔꯛꯈꯤꯕ ꯗꯤꯕꯤꯌꯥꯕꯨꯁꯨ ꯂꯥꯌꯦꯡꯕꯤꯔꯤꯕ ꯇꯤꯝꯕꯨꯁꯨ ꯊꯥꯒꯠꯈꯤ꯫ ꯂꯣꯏꯅꯅ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯅꯨꯄꯨꯔꯅ ꯉꯁꯤ ꯐꯥꯎꯕꯗ ꯗꯤꯕꯤꯌꯥꯒꯤ ꯀꯤꯗꯅꯤ ꯇ꯭ꯔꯥꯟꯁꯄ꯭ꯂꯥꯟꯠ ꯇꯧꯅꯕ ꯄꯥꯡꯂꯛꯄ ꯃꯇꯦꯡꯁꯤꯡꯒꯤ ꯃꯅꯨꯡꯗ ꯈ꯭ꯋꯥꯏꯗꯒꯤ ꯆꯥꯎꯕ ꯇꯦꯡꯕꯥꯡꯒꯤ ꯁꯦꯟꯐꯝ ꯄꯤꯔꯛꯄꯒꯤꯗꯃꯛꯇꯁꯨ ꯕꯣꯟ ꯈꯨꯔꯥꯏꯅ ꯊꯥꯒꯠꯈꯤ꯫ ꯖꯦꯅꯤꯝꯁꯀꯤ ꯗꯤꯔꯦꯛꯇꯔ, ꯃꯦꯗꯤꯀꯦꯜ ꯁꯨꯄꯔꯤꯟꯇꯦꯟꯗꯦꯟꯠ ꯑꯃꯗꯤ ꯗꯣꯛꯇꯔ ꯔꯥꯖꯦꯁꯀꯤ ꯇꯤꯝꯕꯨ ꯁꯦꯜꯒꯤ ꯇꯦꯡꯕꯥꯡ ꯄꯤꯔꯛꯄꯒꯤ ꯃꯊꯛꯇ ꯑꯣꯄꯔꯦꯁꯟ ꯃꯥꯏ ꯄꯥꯛꯅ ꯄꯥꯡꯊꯣꯛꯄꯤꯕꯒꯤꯗꯃꯛꯇꯁꯨ ꯕꯣꯟ ꯈꯨꯔꯥꯏꯅ ꯊꯥꯒꯠꯄ ꯐꯣꯡꯗꯣꯛꯈꯤ꯫ ꯂꯩꯃꯔꯥꯝ ꯔꯤꯂꯤꯐ ꯀꯦꯝꯞꯇ ꯂꯩꯕ ꯃꯦꯒꯤ ꯇꯥꯔꯤꯛ 3ꯗ ꯌꯨꯝ ꯊꯨꯒꯥꯏꯕꯤꯈꯤꯕꯗꯒꯤ ꯑꯩꯈꯣꯏꯒꯤ ꯂꯥꯟꯖꯦꯟꯅꯔꯒ ꯑꯩꯈꯣꯏ ꯑꯅꯥꯕ ꯑꯣꯏꯅ ꯗꯤꯕꯤꯌꯥ ꯃꯦꯒꯤ ꯇꯥꯔꯤꯛ 24ꯗꯒꯤ ꯖꯦꯅꯤꯝꯁꯇ ꯂꯩꯔꯛꯄꯗꯣ ꯉꯁꯤ ꯑꯩꯈꯣꯏ ꯖꯦꯅꯤꯝꯁꯀꯤ ꯀꯩꯅꯣꯅ ꯗꯣꯛꯇꯔꯁꯤꯡꯅ ꯍꯧꯖꯤꯛ ꯍꯧꯖꯤꯛ ꯑꯩꯈꯣꯏ ꯀꯤꯗꯅꯤ ꯇ꯭ꯔꯥꯟꯁꯄ꯭ꯂꯥꯟꯠ ꯇꯧꯕꯤꯔꯤ꯫ ꯃꯃꯥꯡꯗ ꯑꯩꯈꯣꯏ ꯁꯦꯟ ꯄꯥꯡꯕꯤꯔꯛꯄ ꯃꯌꯥꯝ ꯑꯩꯈꯣꯏ ꯖꯦꯅꯤꯝꯁ ꯔꯤꯂꯤꯐ ꯀꯃꯤꯇꯤꯅ ꯑꯩꯈꯣꯏꯅ ꯊꯥꯒꯠꯄ ꯐꯣꯡꯗꯣꯛꯆꯔꯤ꯫ ꯑꯗꯨꯒ ꯉꯔꯥꯡꯁꯤ ꯗꯤꯁꯇ꯭ꯔꯤꯛ ꯑꯦꯗꯃꯤꯅꯤꯁꯇ꯭ꯔꯦꯁꯟ ꯕꯤꯁꯦꯟꯄꯨꯔꯅ ꯑꯆꯧꯕ ꯇ꯭ꯔꯥꯟꯁꯄ꯭ꯂꯥꯟꯒꯤꯗꯃꯛꯇ ꯃꯇꯦꯡ ꯑꯃ ꯄꯥꯡꯕꯤꯕꯒꯤꯗꯃꯛꯇ ꯑꯩꯈꯣꯏꯅ ꯅꯨꯡꯉꯥꯏꯕ ꯐꯣꯡꯗꯣꯛꯆꯔꯤ꯫ ꯂꯣꯏꯅꯅ ꯉꯁꯤ ꯑꯁꯤ ꯗꯥꯛꯇꯔ ꯔꯥꯖꯦꯁ ꯋꯥꯏꯈꯣꯝꯅ ꯂꯨꯆꯤꯡꯕꯤꯔꯒ ꯇꯤꯝ ꯖꯦꯅꯤꯝꯁꯅ ꯑꯩꯈꯣꯏ ꯂꯨꯄꯥ 90,000 ꯄꯥꯡꯕꯤꯕꯒꯤꯗꯃꯛꯇ ꯑꯩꯈꯣꯏ ꯃꯌꯥꯝ ꯊꯥꯒꯠꯄ ꯐꯣꯡꯗꯣꯛꯆꯔꯤ꯫ ꯂꯣꯏꯅ ꯂꯣꯏꯅꯅ ꯗꯤꯕꯤꯌꯥ ꯍꯧꯖꯤꯛ ꯍꯧꯖꯤꯛ ꯇ꯭ꯔꯥꯟꯁꯄ꯭ꯂꯥꯟ ꯑꯩꯈꯣꯏꯒꯤ ꯑꯣꯄꯔꯦꯁꯟ ꯊꯤꯌꯦꯇꯔꯗ ꯇꯧꯔꯤ꯫ ꯃꯌꯥꯝ ꯑꯁꯤ ꯂꯥꯏ ꯈꯣꯏꯔꯝꯕꯤꯌꯨ ꯍꯥꯏꯗꯨꯅ ꯖꯦꯅꯤꯝꯁ ꯔꯤꯂꯤꯐ ꯀꯃꯤꯇꯤꯒꯤ ꯃꯥꯏꯀꯩꯗꯒꯤ ꯅꯤꯡꯁꯤꯡꯖꯔꯤ꯫